ꯁꯣꯁꯤꯌꯦꯜ ꯃꯦꯗꯤꯌꯥꯒꯤ ꯈꯨꯠꯊꯥꯡꯗ IPS officer ꯁꯥꯔꯒ ꯅꯨꯄꯤꯁꯤꯡꯗ ꯅꯝꯊꯥꯛ ꯇꯧꯔꯒ ꯁꯦꯜ ꯂꯧꯅꯕ ꯍꯣꯠꯅꯔꯝꯕ ꯅꯨꯄꯥ ꯑꯃ ꯁꯥꯏꯕꯔ ꯀ꯭ꯔꯥꯏꯝ ꯌꯨꯅꯤꯠ ꯊꯧꯕꯥꯜꯅ ꯐꯥꯔꯦ꯫ ꯐꯥꯔꯕ ꯅꯨꯄꯥ ꯑꯗꯨꯒꯤ ꯃꯃꯤꯡꯅ ꯈꯝꯅꯥꯝ ꯄ꯭ꯔꯁꯥꯟꯇ, ꯆꯍꯤ 25, ꯑꯄꯣꯛꯄ ꯀꯦ ꯕ꯭ꯔꯣꯖꯦꯟ ꯀꯧꯏ꯫ ꯃꯍꯥꯛ ꯏꯝꯐꯥꯜ ꯏꯁ ꯗꯤꯁꯇ꯭ꯔꯤꯛꯀꯤ ꯏꯔꯤꯜꯕꯨꯡ ꯄꯨꯂꯤꯁ ꯁ꯭ꯇꯦꯁꯟꯅ ꯀꯣꯟꯕ ꯀꯥꯂꯤꯀꯥ ꯈꯨꯜꯗ ꯂꯩꯕꯅꯤ꯫ ꯅꯨꯄꯤ ꯈꯔꯅ ꯊꯧꯕꯥꯜ ꯋꯨꯃꯦꯟ ꯄꯨꯂꯤꯁ ꯁ꯭ꯇꯦꯁꯟꯗ ꯍꯧꯈꯤꯕ ꯅꯕꯦꯝꯕꯔ 19ꯗ ꯋꯥꯀꯠꯂꯛꯄꯗꯒꯤ ꯈꯝꯅꯥꯝ ꯄ꯭ꯔꯁꯥꯟꯇ ꯁꯥꯏꯕꯔ ꯀ꯭ꯔꯥꯏꯝ ꯌꯨꯅꯤꯠ ꯊꯧꯕꯥꯜꯅ ꯃꯍꯥꯛꯀꯤ ꯈꯣꯡꯒꯨꯜ ꯂꯤꯔꯕ ꯃꯇꯨꯡꯗ ꯉꯁꯤ ꯐꯥꯒꯠꯄ ꯉꯝꯈꯤꯕꯅꯤ ꯍꯥꯏꯔꯤ꯫ ꯃꯍꯥꯛꯅ IPS officer ꯁꯥꯔꯒ ꯅꯨꯄꯤ ꯈꯔꯗꯒꯤ ꯁꯦꯜ ꯂꯧꯅꯕ ꯍꯣꯠꯅꯔꯝꯕꯅꯤ ꯍꯥꯏꯔꯤ꯫ ꯁꯥꯏꯕꯔ ꯀ꯭ꯔꯥꯏꯝ ꯄꯨꯂꯤꯁ ꯁ꯭ꯇꯦꯁꯟꯅ ꯐꯥꯔꯕ KH Prasanta ꯃꯃꯥꯡ ꯆꯍꯤꯗꯁꯨ SP ꯁꯥꯔꯒ ꯁꯦꯜ ꯂꯧꯅꯕ ꯍꯣꯠꯅꯔꯝꯕꯗꯒꯤ ꯄꯨꯂꯤꯁꯅ ꯐꯥꯔꯨꯔꯕꯅꯤ꯫ ꯃꯍꯥꯛ ꯂꯣꯒꯤ ꯃꯇꯨꯡ ꯏꯟꯅ ꯊꯕꯛ ꯂꯧꯈꯠꯅꯕ ꯊꯧꯕꯥꯜ ꯋꯨꯃꯦꯟ ꯄꯨꯂꯤꯁ ꯁ꯭ꯇꯦꯁꯟꯗ ꯈꯨꯠꯁꯤꯟꯅꯈ꯭ꯔꯦ꯫